ꯇꯧꯔꯤꯕ ꯁꯤꯆꯨꯋꯦꯁꯟꯁꯤꯗ ꯑꯩꯈꯣꯏꯁꯨ with camera가 ꯂꯣꯏꯅꯅ ꯑꯩꯈꯣꯏꯁꯨ ꯆꯪꯁꯤꯜꯂꯤꯕ ꯈꯣꯡꯖꯪꯁꯤꯗ ꯂꯥꯟꯁꯤꯗ ꯆꯪꯁꯤꯟꯐꯝ ꯊꯣꯛꯑꯦꯅ ꯑꯩꯅ ꯈꯟꯖꯩ ꯑꯗꯨꯅ ꯃꯁꯤ ꯌꯥꯝ ꯆꯨꯝꯕ ꯔꯥꯏꯠ ꯇꯥꯏꯝ ꯅꯦ ꯍꯥꯏꯖꯒꯦ ꯃꯔꯝꯗꯤ ꯏꯟꯗꯤꯌꯥ ꯏꯟꯗꯤꯄꯦꯟꯗꯦꯟꯁ ꯇꯥꯟꯕ ꯃꯇꯝꯗ ꯔꯕꯤꯟꯗ꯭ꯔꯅꯥꯊ ꯇꯦꯒꯣꯔ ꯍꯣꯏ ꯕꯪꯀꯤꯝ ꯆꯟꯗ꯭ꯔ ꯍꯣꯏ ꯃꯣꯏꯁꯤꯅ ꯀꯣꯂꯣꯝꯒꯤ ꯃꯇꯦꯡꯅ independent ꯐꯪꯅꯕ ꯍꯣꯠꯅꯕꯗ ꯌꯥꯝꯅ ꯆꯥꯎꯕ ꯁꯤꯌꯥꯔ ꯑꯃ ꯇꯧꯈꯤ ꯑꯗ ꯅꯣꯡꯃꯩ ꯄꯥꯏꯕ ꯉꯥꯛꯇꯅ ꯂꯥꯟꯁꯤ ꯃꯥꯌꯣꯛꯅꯒꯗꯕ ꯅꯠꯇꯦ ꯑꯩꯈꯣꯏꯒꯤꯁꯨ ꯀꯦꯃꯦꯔꯥꯒꯤ ꯊ꯭ꯔꯨꯗꯒꯤ ꯃꯌꯥꯝꯗ ꯈꯪꯍꯟꯕ ꯑꯦꯋꯥꯔꯅꯦꯁ ꯄꯤꯕ ꯃꯤꯅꯤꯁꯇꯔ ꯑꯣꯏꯔꯤꯉꯩ ꯄꯋꯥꯔ ꯂꯩꯔꯤꯉꯩꯗ ꯂꯩꯄꯥꯛ ꯅꯤꯡꯕꯒꯤ ꯋꯥ ꯉꯥꯡꯕ ꯑꯊꯧꯕꯁꯤꯡꯒꯤ ꯅꯤꯡꯁꯤꯡ ꯅꯨꯃꯤꯠꯇ ꯂꯩꯁꯨ ꯀꯠꯂꯒ ꯄꯦꯟꯊꯣꯛꯇꯨꯅ ꯂꯩꯒꯗꯕ ꯃꯤꯅꯤꯁꯇꯔꯗꯣ ꯑꯩꯗꯤ ꯅꯠꯇꯦ ꯑꯩꯅ ꯃꯤꯅꯤꯁꯇꯔ ꯑꯣꯏꯔꯤꯉꯩꯗꯗꯤ ꯏꯔꯝꯗꯝꯁꯤꯒꯤ ꯎꯐꯨꯜ ꯃꯔꯤꯛ ꯑꯃ ꯐꯥꯎꯍꯟꯕꯤꯔꯝꯃꯤ ꯁꯥꯔꯒꯤ ꯋꯥꯈꯜꯂꯣꯟ ꯄꯨꯝꯅꯃꯛ ꯑꯩ ꯈꯪꯖꯩ ꯁꯥꯔ ꯄꯨꯝꯅꯃꯛ ꯑꯩꯅ ꯐꯪꯅꯕ ꯁꯤꯟꯖꯒꯦ ꯁꯥꯔ ꯉꯝꯅꯕ ꯂꯥꯟꯐꯝꯁꯤꯗ ꯑꯩꯁꯨ ꯉꯝꯗꯕ ꯌꯥꯗꯦ ꯍꯥꯏꯕꯒꯤ ꯑꯗꯨꯒꯨꯝꯕ ꯇꯤꯡꯊꯣꯛꯄ ꯃꯌꯥꯝ ꯀꯣꯑꯣꯄꯔꯦꯁꯟ ꯄꯤꯁꯟꯂꯒ ꯑꯩꯈꯣꯏꯒꯤ ꯉꯝꯅꯕ ꯂꯥꯟꯐꯝꯁꯦ ꯅꯝꯖꯕꯅꯤ Sopraba. Yengbirono yareba. Yengi ke droge. Yare yengbirono mi. Yami henindra bana tro. Yengbirono yare. Oi. Team pumnamak haidi masida yaubiriba actors sing duga camera gi makeup ki music ki pumnamak sina lala se khoi na ngamdaba yadi haibagi mayamna nongmai kapaga lan thengnariba leipa ngak ibado adugi wakhal du ꯑꯩꯈꯣꯏ ꯊꯃꯣꯏꯗ ꯐꯥꯎꯔꯀꯥꯟꯗ ꯉꯝꯅꯕ ꯂꯥꯟꯐꯝꯁꯦ ꯅꯝꯃꯤꯟꯅꯕꯅꯤ ꯃꯗꯨꯒꯤ ꯌꯥꯝꯅ ꯃꯌꯦꯛ ꯁꯦꯡꯂꯕ ꯈꯨꯗꯝ ꯑꯃꯗꯤ ꯑꯩꯒꯤ ꯃꯔꯨꯞ ꯅꯅꯥꯎ ꯁꯒꯣꯜꯃꯥꯡꯁꯤꯡ ꯑꯁꯤ ꯑꯩꯈꯣꯏꯒꯤ ꯂꯣꯀꯦꯁꯟ ꯑꯁꯤꯗ ꯂꯥꯛꯄꯗ ꯑꯩꯈꯣꯏ ꯇꯤꯝ ꯃꯔꯛꯁꯤꯗ ꯅꯅꯥꯎ ꯁꯒꯣꯜꯃꯥꯡ ꯂꯥꯛꯄꯤꯔꯤꯕꯁꯤꯅꯤ ꯅꯅꯥꯎ ꯁꯒꯣꯜꯃꯥꯡꯅ ꯑꯩꯈꯣꯏꯒꯤ ꯐꯤꯂꯝ ꯑꯁꯤꯒꯤ ꯁꯤꯡꯒꯔ ꯇꯥꯃꯣ ꯔꯥꯖꯦꯟꯗ꯭ꯔꯣ ꯑꯗꯨꯒ ꯑꯩꯈꯣꯏꯒꯤ ꯔꯣꯀꯤ ꯑꯃꯁꯨꯡ ꯄꯨꯁꯄꯔꯥꯅꯤꯁꯤ ꯎꯅꯔꯨꯔꯒ ꯍꯧꯖꯤꯛ ꯅꯅꯥꯎꯁꯤ ꯑꯩꯈꯣꯏꯒꯤ ꯄꯨꯁꯄꯔꯥꯅꯤꯅ ꯏꯁꯩꯒꯤ ꯚꯣꯀꯦꯜꯁꯦ ꯍꯟꯒꯗꯧꯔꯦ ꯑꯗꯨꯅ ꯁꯣꯝꯗ ꯁꯤꯒꯤ ꯊꯧꯔꯥꯡ ꯂꯩꯔꯦ ꯍꯥꯏꯗꯅ ꯏꯇꯥꯎ ꯅꯥꯎꯅ ꯆꯦꯟꯕꯤꯔꯛꯄꯅꯤ Ibungo. Masa ningthem pisak puning thau phambal ka hankhibi. Kumudini maharani gumbi mamado aidi oramoya na khanbro. Ima. Pacha. Masa to. Aine mamane. Ima. Ima. Ayam kiye. Imala asidi. Isa kaisu tawro. ꯑꯗꯨꯅ ꯑꯩꯈꯣꯏꯒꯤ ꯐꯤꯂꯝ ꯑꯃ ꯉꯝꯅꯕ ꯂꯥꯟꯐꯝꯁꯦ ꯅꯝꯖꯕꯗ ꯑꯩꯒꯤ ꯇꯤꯝꯅ ꯁꯄꯣꯔꯠ ꯇꯧꯕꯤꯔꯤꯕ ꯄ꯭ꯔꯣꯗꯛꯁꯟ ꯇꯤꯝꯅ ꯁꯄꯣꯔꯠ ꯇꯧꯕꯤꯔꯤꯕ ꯏꯃꯨꯡ ꯃꯅꯨꯡꯅ ꯁꯄꯣꯔꯠ ꯇꯧꯕꯤꯔꯤꯕ ꯄꯨꯝꯅꯃꯛꯁꯦ ꯄꯨꯛꯅꯤꯡꯗ ꯊꯃꯣꯏꯗ ꯅꯨꯡꯉꯥꯏꯕ ꯑꯃ ꯐꯥꯎꯏ ꯂꯩꯌꯣꯠ ꯑꯩꯅ ꯅꯪꯒꯤ ꯅꯐꯝꯗ ꯊꯝꯈꯤꯕ ꯊꯥꯖꯕꯗꯤ ꯑꯩ ꯃꯥꯡꯍꯟꯅꯤꯡꯗꯦ ꯊꯥꯖꯕ ꯅꯪꯅ ꯑꯩꯒꯤ ꯏꯐꯝꯗ ꯊꯝꯈꯤꯕ ꯊꯥꯖꯕ Seeing Tazabase Miku Kuding Aina Jikshana Tamli Tazabase I did Hawaii. How do you film a Yunganda, Asummaransi Carino, Kuilenga the Kari Pekali, Lenga the Kari Felore, Lenga the Kari Tohningi, Hibana Sing Bashe. Hari by quick film seeing a gamayamda, meet my pangnaba, Tobo in a Namjabani film say. Kaitune Karamte Bibility Sakarino. Kunak by Queenabo, Kadaida Gibipino. A queenie Malibangai city. Tamoy city. Tawaish in Nakunito. Lan ban bungak tu na leiri